Hi mayam ingang thinba laini school da ngasi exam ni ado nga chamba lore sika leire nga do mamai sina chawdra mamai je pokhai do ni khara le luoi ma mamai se kaino pokhai do ni natadi se leire mayam nga chamba lore kilo ma heli ay je thongani jawre mo pa da khangani huje mo pa da maru phawi aba iche se माके खनबी से लावाए लंगजम की जावी को फजे फजे मचूदी जावी ऐसे का फम गए खल्लो मुपाव द तारा फावी है कार्टून से इंगा ना पाम बने बको कार्टून नहीं ने कार्टून जगह ना पाम बने वीडियो ले साबी सुले गुरे ले साबी सेंजी ना पाम मकन ले साबी जे कोई ना ने बारबी जे फजे से जो ए बबी का के मन याम थम्मिन्या बा फजे फजे से फजे ꯑꯁꯤꯁꯦ ꯑꯩꯈꯣꯏ ꯅꯨꯄꯤꯁꯤꯅ ꯁꯤ ꯂꯧ ꯍꯥꯏꯕ ꯑꯗꯨ ꯅꯪꯅ ꯄꯥꯝꯃꯗꯤ ꯄꯨꯒ ꯃꯊꯛ ꯆꯠꯄꯗ ꯑꯩ ꯄꯨꯔꯛꯑ ꯂꯣꯏꯔꯦ gini setelah jam mama lera ꯁꯅꯕꯤ ꯀꯩꯅꯣ ꯀꯔꯤ ꯍꯥꯏ ꯃꯅꯤ ꯃꯅꯥꯛꯇ ꯄꯥꯝꯃꯤ ꯅꯠꯇ꯭ꯔꯥ sida ahom ꯑꯗꯨꯗꯤ ꯐꯤꯁꯨ ꯐꯩ lemi aba color se ꯀꯂꯔꯁꯦ ꯆꯠꯊꯤꯅ ꯐꯖꯩ lawi je se mongom ꯑꯃꯣꯠꯄꯁꯨ ꯈꯪꯉꯣꯏꯗꯕ ꯅꯥꯏ ꯑꯃ ꯂꯧꯈ꯭ꯔꯦ ꯑꯩ ꯈꯨꯇꯣꯟ ꯃꯆꯥ ꯅꯨꯄꯤꯒꯤꯅꯤ faje se ꯃꯣꯠ mot pa khangoi ꯗꯤꯖꯥꯏꯟꯁꯨ ꯐꯖꯕꯅꯤ ꯃꯣꯠꯄꯁꯨ mot pa khangoi sura no dom thana ro chahi ama thana ro namthira ka su namthira ka su ba ꯃꯤꯡ ꯁꯨꯔꯣꯏ ꯗꯃꯤ ꯃꯣꯠꯄ ꯈꯪꯗꯥꯏꯅ da laida ba ꯀꯔꯤꯒꯤ ꯍꯥ ꯇꯤꯚꯤ ꯁꯨꯝ ꯌꯦꯡꯉꯦ sidi je sisu phajai ne chamna phajai ꯕꯤꯕꯤꯅ ꯉꯁꯥꯏꯗꯤ ꯀꯧꯔꯤꯗꯨꯒ ꯅꯪ asisu phajai ꯕꯤꯕꯤꯅ ꯆꯤꯇꯣꯟ ꯁ꯭ꯀꯨꯜ ꯆꯠꯁꯦ ꯉꯁꯥꯏꯗꯤ ꯀꯧꯔꯤꯗꯨꯒ ꯅꯪ ꯆꯠꯇ꯭ꯔꯕꯣꯔꯦ ꯀꯩꯅꯣꯅꯦ ꯑꯗꯨ ꯑꯁꯤꯒꯤ ꯁꯤ ꯐꯤꯖꯝꯁꯦ asisu kamdro sisu phajai ꯑꯦꯗꯦꯟꯗ ꯂꯥꯛꯀꯅꯤ ꯑꯁꯤꯁꯨ ꯑꯦꯗꯦꯟꯗ ꯃꯈꯥꯗ ꯂꯤꯁꯤꯡ ꯑꯉꯥꯡꯕ ꯔꯦꯗ ꯀꯂꯔꯗꯣ ꯃꯈꯥꯏꯗ ꯈꯔ ꯍꯣꯡꯕ ꯑꯁꯤꯒꯨꯝꯕ ꯅꯠꯇꯦ ꯑꯗꯨꯒꯨꯝꯕ ꯃꯈꯥꯏ ꯂꯤꯁꯤꯡ ꯇꯥꯕꯤꯗꯣ ꯇꯔꯨꯛꯃꯛ ꯂꯤꯁꯤꯡ ꯇꯥꯕꯤ ꯄꯤꯔꯛꯑꯣꯅ ꯍꯥꯏꯔꯛꯑꯦ wasina lising taiba ꯂꯤꯁꯤꯡ ꯇꯥꯕꯤ ꯑꯃꯗꯨꯅ asak mongum jawdro cover ꯆꯦꯟ ꯄꯥꯟꯕꯅꯤ ꯑꯗꯨ ꯃꯣꯡꯒꯨꯝꯗꯨꯅ ꯆꯦꯟ ꯄꯥꯟꯕꯅꯤ oh ꯑꯗꯨꯁꯨ ꯐꯖꯅ ꯄꯥꯛꯄꯅꯤ ꯅꯣꯡ ꯐꯥꯗꯣꯛꯅꯦ ꯑꯩꯈꯣꯏꯒꯤ ꯄꯔꯥꯡ ꯊꯣꯛꯄꯗꯅꯦ ꯑꯁꯤꯅ ꯔꯥꯕꯤ lummi jamna phise ꯁꯤꯅꯄꯤꯌꯥ ꯅꯅꯥꯎꯗꯤ sila lai kada ꯑꯍꯨꯝꯂꯛ ꯑꯣꯔꯦ ꯃꯊꯤ ꯑꯅꯤꯔꯛ ꯐꯥꯏꯔꯦ ꯑꯍꯨꯝꯂꯛ ꯉꯔꯥꯡ ꯅꯨꯡꯊꯤꯜꯗ ꯐꯥꯏꯔꯦ ꯄꯤꯖꯣ ꯅꯣꯡꯉꯥꯝꯗꯩ ꯅꯨꯃꯤꯠ ꯇꯥꯕ ꯇꯟꯗ ꯄꯪꯄꯤꯗ ꯄꯤꯖꯣ ꯊꯨꯝ ꯄꯥꯛꯄꯗ sidi se chingune se ching ꯅꯣꯏꯅ ꯄꯪꯄꯤꯗ ꯄꯤꯖꯩ ꯄꯪꯄꯤꯗ ꯄꯤꯖꯩ musu jaw pink color jawra banagi jawre oh ꯄꯤꯖꯔꯣ ꯌꯥꯝ ꯆꯥꯔꯒ ꯂꯩꯈ꯭ꯔꯕ ꯑꯗꯨꯃꯥꯏꯅ ꯈꯜꯂꯦ oh doi thamoda ꯄꯤꯖꯗꯅ ꯑꯗꯨ ꯉꯔꯥꯡ ꯄꯤꯖꯕ ꯆꯥꯛ ꯆꯥꯗꯦ sisu phajai 그다음에 보고 가서 또 어디 ase pam de se phadi phajai do machu waw thani ara ore ama ani ahum चलो नानी से ना नोंदा आरो नाई खंजके taruk स्कूल बनी ऐसे स्कूल बनी ना हाय करा सुरा मादी आजा को पाम दे आई मा मामा कहीं है ये हाय को tara आई sore दे लेके थोड़ा सी पी
ꯑꯩꯈꯣꯏ ꯃꯦꯔꯤꯅꯥꯁꯨ ꯑꯆꯧꯕ ꯄꯥꯝꯗꯦ ꯑꯆꯝꯕꯇꯅꯤ ꯈꯟꯖꯔꯤꯕ ꯁꯦ ꯏꯆꯦꯁꯤ ꯀꯩꯅꯤ ꯏꯊꯤꯖꯜꯂꯣ ꯑꯩ ꯃꯊꯤꯗ ꯆꯠꯂꯣ ꯐꯝꯖꯤꯟꯈꯔꯦ ꯑꯗꯨꯅꯦ ꯃꯤ ꯐꯣꯇꯣ ꯅꯝꯃꯦ ꯆꯠꯁꯤ ꯂꯥꯛꯑꯣ ꯑꯩꯈꯣꯏꯒ ꯑꯗꯨꯝ ꯂꯥꯛ ꯆꯣ ꯉꯥꯛꯇꯪ ꯁꯛ ꯃꯥꯏꯗꯣ ꯎꯠꯂꯨꯔꯣ ꯆꯣ ꯐꯨꯔꯤꯠ ꯐꯖꯕꯒ ꯂꯤꯠꯂꯣ ꯆꯣ ꯀꯔꯝꯕ ꯐꯨꯔꯤꯠ ꯂꯤꯠꯇꯣꯏꯕ ꯆꯣ ꯅꯦꯅꯦ ꯍꯣꯏꯒ ꯆꯠꯂꯣ ꯊꯤ ꯃꯆꯨꯗꯣ ꯂꯤꯠꯂꯣ ꯅꯪ ꯌꯥꯔꯕꯣ ꯊꯤ ꯃꯆꯨꯗꯣ ꯑꯅꯤ ꯑꯇꯩꯁꯤꯗꯤ ꯂꯣꯏ 600ꯗ ꯄꯥꯔꯦꯅ ꯑꯁꯤꯁꯤꯃ 800 ꯇꯥꯏꯕ ꯍꯣꯏꯅꯦ ꯍꯣꯔꯦꯟ ꯑꯁꯦ ꯇꯥꯟꯅꯈꯤꯒꯦꯕ ꯇꯥꯟꯅꯔꯣ ꯑꯗꯨꯅꯦ ꯅꯪꯅ ꯂꯧꯖꯔꯒꯗꯤ ꯅꯪꯅ ꯆꯅꯤ ꯈꯛꯇꯅꯤ ꯑꯩꯈꯣꯏ ꯄꯤꯔꯛꯇꯣꯏꯕ ꯑꯇꯩꯒꯤꯗꯤ ꯀꯩꯅꯣ ꯇꯧꯗꯣꯏꯅꯦꯕ ꯈꯪꯉꯕ ꯑꯗꯨꯅꯦ ꯅꯥꯎꯕꯤ ꯀꯩ ꯆꯥꯅꯤ ꯍꯥꯞꯄꯤꯔꯣꯔꯥ ꯍꯥꯞꯄꯤꯔꯣ ꯑꯅ ꯅꯥꯎꯕꯤ ꯑꯁꯤ ꯁꯒꯥꯏꯁꯤꯅ ꯀꯩꯁꯨꯝ ꯇꯧꯔꯛꯅ ꯑꯁꯤ ꯕꯦꯒꯁꯤ ꯄꯤꯗꯣꯏꯅꯤ ꯑꯁꯤ ꯍꯥꯞꯆꯤꯟꯖꯅꯤ ꯑꯁꯤꯅ ꯕꯦꯒꯀꯤꯅꯤ ꯑꯃꯨꯕ ꯇꯥꯅꯤ ꯍꯥꯏꯅ ꯑꯩꯁꯦ ꯄꯤꯔꯤꯅꯤ ꯀꯕꯔ ꯑꯣꯏꯅꯀꯣ ꯃꯔꯨꯞ ꯐꯥꯎꯔꯦ ꯃꯥꯒꯤ ꯕꯦꯛ ꯑꯃ ꯊꯜꯂꯦ ꯃꯄꯥꯕꯨꯗꯅ ꯌꯥꯝ ꯊꯜꯂꯦ ꯄꯨꯕ ꯉꯝꯗ꯭ꯔꯦ ꯑꯗꯣ ꯑꯩꯅ ꯁꯥꯇꯨ ꯅꯝ ꯄꯥꯏꯗꯨꯗꯣ ꯑꯩꯉꯣꯟꯗ ꯑꯃꯨꯛ ꯄꯤꯁꯜꯂꯦ ꯁꯥꯇꯨꯁꯦ ꯑꯉꯥꯡꯒꯤ ꯂꯩꯔꯦ ꯌꯦꯡꯍꯜꯂꯛꯀꯦ ꯂꯨꯝꯕꯅ ꯈꯨꯂꯨꯝ ꯑꯃ ꯑꯗꯣ ꯃꯌꯥꯝ ꯂꯥꯛꯃꯤꯟꯅꯔꯦ ꯃꯥ ꯕꯦꯒꯁꯤꯁꯨ ꯐ꯭ꯔꯤꯗ ꯐꯪꯉꯦ ꯐꯥꯎꯔꯃꯤꯅ ꯐ꯭ꯔꯤꯗ ꯑꯣꯏꯅ ꯕꯦꯒꯁꯦ ꯄꯤꯕꯤꯔꯦ ꯄꯤꯔꯛꯏ ꯁꯥꯇꯨ ꯄꯦꯀꯦꯠ 3ꯈꯛ ꯂꯩꯔꯦ ꯑꯃꯅ ꯗꯥꯜ ꯈꯦꯆꯤꯅꯤ ꯑꯃꯅ ꯑꯗꯨꯝ ꯑꯉꯧꯕꯤꯗꯣ ꯑꯃꯅ ꯅꯥꯄꯨ ꯃꯆꯨ ꯀꯥꯕꯤꯗꯨꯅꯦꯕ ꯀꯤꯂꯣ ꯑꯃꯃꯝꯅꯤ ꯄꯨꯁꯟꯈ꯭ꯔꯣ ꯄꯦꯀꯦꯠ 3ꯈꯛꯉꯁꯥꯏ ꯏꯆꯦꯗꯨꯒ ꯃꯄꯥꯕꯨꯗ ꯈꯟꯕ ꯆꯠꯄ ꯑꯗꯣ ꯏꯆꯦ ꯑꯃ ꯁꯦꯟꯇꯔꯒꯤ ꯊꯕꯛ ꯇꯧꯋꯦꯕ ꯑꯗꯣ ꯑꯩꯈꯣই ꯑꯉꯥꯡꯒꯤ ꯃꯃꯤꯡ ꯍꯥꯟꯅ ꯌꯥꯎꯔꯝꯕ ꯑꯗꯣ ꯑꯉꯥꯡꯁꯤꯡꯁꯦ ꯆꯥꯎꯅꯔꯝꯃꯤꯅ ꯍꯧꯖꯤꯛ ꯄꯤꯗꯔꯦ ꯑꯗꯣ ꯉꯁꯤꯗꯤ ꯄꯤꯔꯛꯏ ꯄꯦꯀꯦꯠ 3ꯈꯛ ꯄꯨꯁꯟꯈ꯭ꯔꯣ ꯉꯝꯒꯗ꯭ꯔꯣ ꯑꯗꯣ ꯃꯌꯥꯝ ꯅꯨꯡꯊꯤꯟꯗ ꯉꯥꯏꯍꯥꯛ ꯇꯨꯝꯃꯨꯔꯦ ꯍꯧꯒꯠꯂꯒ ꯁꯦ ꯇꯟꯁꯦ ꯍꯧꯔꯦ ꯇꯟ ꯍꯧꯔꯦ ꯉꯁꯥꯏ ꯕꯥꯔꯕꯣꯛꯇꯨꯒ ꯑꯇꯥ ꯇꯧꯔꯒ ꯑꯩꯈꯣꯏ ꯆꯥꯃꯁꯅ ꯀꯣꯜꯂ ꯍꯧꯔꯤꯅꯦꯕ ꯆꯥꯒ ꯇꯧꯔ ꯊꯛꯑꯅꯤ ꯁꯤꯒ ꯂꯩꯔꯦ ꯑꯩꯅ ꯍꯧꯔꯤꯅꯤ ꯀ꯭ꯔꯦꯝ ꯀ꯭ꯔꯦꯝ ꯂꯥꯎꯅ ꯍꯥꯎꯋꯦꯕ ꯃꯌꯥꯝ ꯀꯣ ꯑꯗꯣ ꯆꯥꯅꯤꯡꯅ ꯍꯧꯔꯦ ꯁꯤꯒ ꯂꯩꯔꯦ ꯍꯧꯕ ꯂꯣꯏꯔꯦ ꯃꯌꯥꯝ ꯆꯥꯒ ꯇꯧꯔ ꯍꯧꯖꯤꯛ ꯊꯛꯑꯅꯤ ꯆꯉꯥꯡ ꯂꯩꯔꯦ